ꯍꯧꯖꯤꯛꯀꯥꯟ ꯇꯣꯏꯅ ꯊꯣꯛꯄ ꯊꯕꯛ ꯑꯃ ꯍꯥꯏꯔꯒꯗꯤ ꯃꯥ ꯑꯩꯅ ꯆꯦꯜꯂꯨꯔꯦ ꯑꯗꯨꯕꯨ ꯃꯃꯥ ꯃꯄꯥꯅ ꯑꯩꯉꯣꯟꯗ ꯄꯤꯕꯤꯔꯛꯇ꯭ꯔꯦ ꯑꯁ ꯃꯥꯒ ꯑꯩꯒ ꯆꯍꯤ 8 ꯁꯨꯔꯕꯅꯤ ꯅꯨꯡꯁꯤꯅꯔꯛꯄ ꯑꯗꯣ ꯃꯥꯅ ꯑꯩꯕꯨ ꯍꯨꯟꯗꯣꯛꯂꯝꯂꯒ ꯆꯠꯈ꯭ꯔꯦ ꯃꯥꯅ ꯑꯩꯉꯣꯟꯗ ꯋꯥꯁꯛꯂꯝꯕꯅꯤ ꯃꯥꯗꯤ ꯑꯩꯕꯨ ꯍꯨꯟꯗꯣꯛꯂꯒ ꯆꯠꯂꯣꯏ ꯍꯥꯏꯅ ꯑꯇꯣꯞꯄ ꯅꯨꯄꯥ ꯑꯃꯇ ꯌꯨꯝ ꯄꯥꯟꯕ ꯉꯝꯂꯣꯏ ꯍꯥꯏꯅ ꯑꯗꯨꯕꯨ ꯉꯔꯥꯡ ꯑꯇꯣꯞꯄ ꯅꯨꯄꯥ ꯑꯃꯇ ꯆꯦꯟꯊꯣꯛꯈ꯭ꯔꯦ ꯀꯩꯗꯧꯕꯒꯤꯅꯣ ꯅꯪꯉꯣꯟꯗ ꯃꯥꯅ ꯂꯩꯒꯗꯧꯔꯤꯕꯁꯦ ꯅꯪꯉꯣꯟꯗ ꯀꯔꯤ ꯂꯩꯔꯒꯦ ꯅꯪ ꯀꯔꯤ ꯑꯣꯏꯔꯤꯒꯦ ꯃꯃꯥ ꯃꯄꯥ ꯑꯣꯏꯕ ꯑꯃꯗ ꯍꯛ ꯑꯗꯨ ꯂꯩꯇꯕ꯭ꯔꯥ ꯃꯆꯥꯅꯨꯄꯤ ꯀꯔꯝꯕ ꯅꯨꯄꯥꯗ ꯊꯥꯖꯒꯅꯤ ꯍꯥꯏꯕꯒꯤ ꯅꯪꯅ ꯗꯨꯀꯥꯟꯗꯒꯤ ꯄꯣꯠ ꯑꯃ ꯂꯩꯔꯨꯕꯗꯤ ꯋꯥꯔꯦꯟꯇꯤ ꯀꯌꯥꯝ ꯆꯠꯀꯅꯤ ꯈꯨꯃꯨꯛꯁꯤ ꯁꯦꯒꯥꯏꯒꯗ꯭ꯔꯥ ꯐꯤꯔꯣꯟꯁꯤ ꯀꯩꯅꯣ ꯇꯧꯒꯗ꯭ꯔꯥ ꯃꯊꯛ ꯃꯈꯥ ꯑꯣꯜꯂꯒ ꯌꯦꯡꯉꯦ ꯅꯪꯒꯤ ꯋꯥꯔꯦꯟꯇꯤ ꯅꯪ ꯒꯦꯔꯦꯟꯇꯤ ꯍꯥꯟꯅ ꯌꯦꯡꯊꯣꯛꯏ ꯄꯨꯟꯁꯤ ꯆꯨꯞꯄ ꯃꯆꯥꯅꯨꯄꯤꯗꯨ ꯊꯥꯛꯑꯒ ꯃꯤ ꯑꯣꯏꯅꯕ ꯀꯔꯤ ꯋꯥꯠꯂꯤ ꯀꯔꯤ ꯆꯥꯔꯤ ꯍꯥꯏꯅ ꯊꯥꯛꯂꯛꯂꯤꯕ ꯃꯥꯒꯤ ꯃꯆꯥꯅꯨꯄꯤꯗꯨꯕꯨ ꯀꯔꯝꯕ ꯅꯨꯄꯥꯗ ꯂꯩꯒꯗꯧꯔꯤꯕꯅꯣ ꯍꯥꯏꯕꯒꯤ ꯒꯦꯔꯦꯟꯇꯤ ꯋꯥꯔꯦꯟꯇꯤ ꯑꯗꯨ ꯆꯦꯛ ꯇꯧꯕꯗꯤ ꯃꯊꯧ ꯇꯥꯗꯕ꯭ꯔꯥ ꯃꯆꯥꯅꯨꯄꯤꯗꯨ ꯃꯃꯥ ꯃꯄꯥꯅ ꯅꯨꯃꯤꯠ ꯊꯥ ꯊꯋꯥꯟꯃꯤꯆꯥꯛ ꯌꯦꯡꯕꯒꯨꯝ ꯑꯃꯠꯇ ꯉꯥꯏꯔꯕ ꯃꯆꯥꯅꯨꯄꯤꯅꯤ ꯍꯥꯏꯅ ꯌꯦꯡꯂꯤꯕꯅꯤ ꯑꯗꯨꯒ ꯃꯌꯨꯝ ꯄꯥꯟꯈ꯭ꯔꯕ ꯃꯇꯨꯡ ꯃꯥ ꯋꯥꯔꯒꯅꯤ ꯃꯥ ꯅꯨꯡꯉꯥꯏꯅ ꯂꯩꯔꯣꯏ ꯈꯪꯂꯒꯗꯤ ꯀꯩꯗꯧꯕꯒꯤꯅꯣ ꯃꯃꯥ ꯃꯄꯥ ꯑꯣꯏꯕ ꯑꯃꯅ ꯃꯆꯥꯅꯨꯄꯤꯗꯨ ꯍꯦꯛꯇ ꯄꯤꯊꯣꯔꯛꯀꯗꯧꯔꯤꯕ ꯃꯃꯥ ꯃꯄꯥ ꯑꯣꯏꯕ ꯑꯃꯅ ꯊꯦꯡꯅꯔꯛꯂꯦ ꯌꯨꯝ ꯄꯥꯜꯂꯕ ꯃꯇꯨꯡꯗ ꯄꯩꯁꯥ ꯀꯌꯥꯝ ꯆꯪꯕꯒꯦ ꯍꯥꯏꯕꯗꯣ ꯌꯨꯝ ꯍꯦꯛ ꯄꯥꯟꯈꯤꯕꯗꯒꯤ ꯆꯥꯅꯕ ꯊꯛꯅꯕ ꯀꯣꯏꯅꯕ ꯆꯠꯅꯕ ꯐꯤ ꯐꯤꯔꯣꯜ ꯃꯌꯥꯝꯒꯤ ꯄꯨꯖꯥ ꯍꯩꯆꯥ ꯃꯌꯥꯝꯁꯤꯒꯤ ꯄꯩꯁꯥ ꯆꯪꯉꯦ ꯍꯥꯏꯕ ꯈꯪꯉꯤ ꯑꯗꯨꯒꯤ ꯃꯊꯛꯇ ꯃꯆꯥ ꯎꯅꯔꯛꯀꯅꯤ ꯃꯆꯥꯗꯨꯒꯤ ꯁꯦꯝꯃꯛꯀꯅꯤ ꯑꯗꯨꯒꯤ ꯆꯪꯒꯗꯧꯔꯤꯕ ꯄꯩꯁꯥ ꯃꯌꯥꯝꯅꯁꯨ ꯇꯥꯟꯅꯔꯝꯂꯒꯅꯤ ꯃꯌꯥꯡ ꯂꯩꯕꯥꯛꯇꯗꯤ ꯅꯨꯄꯤꯅ ꯄꯩꯁꯥ ꯄꯤꯔꯒ ꯅꯨꯄꯥꯗ ꯂꯩ ꯍꯥꯏꯗꯅ ꯑꯗꯨꯒꯤ ꯋꯥꯍꯩ ꯑꯗꯨ ꯇꯥꯕ ꯈꯛꯇ ꯑꯣꯏꯔꯝꯒꯅꯤ ꯀꯔꯝ ꯍꯥꯏꯅ ꯄꯤꯔꯤꯕꯅꯣ ꯀꯔꯝ ꯍꯥꯏꯅ ꯇꯧꯔꯤꯕꯅꯣ ꯍꯥꯏꯕꯗꯨꯗꯤ ꯀꯅꯥꯝꯇꯅ ꯌꯦꯡꯁꯤꯟꯅꯔꯝꯃꯣꯏ ꯀꯔꯤꯒꯨꯝꯕ ꯅꯨꯄꯥ ꯑꯗꯨ ꯁꯔꯀꯥꯔꯤ ꯊꯕꯛ ꯇꯧꯔꯕ ꯅꯠꯇ꯭ꯔꯒ ꯄꯩꯁꯥ ꯌꯥꯝꯅ ꯄꯥꯏꯕ ꯅꯨꯄꯥ ꯑꯣꯏꯔꯕ ꯃꯗꯨꯗ ꯃꯆꯥꯅꯨꯄꯤ ꯄꯤꯒꯦ ꯍꯥꯏꯔꯕꯗꯤ ꯂꯨꯄꯥ ꯂꯥꯛ 10, 10 ꯀꯔꯣꯔ ꯄꯤꯕꯒꯤ ꯗꯔꯀꯥꯔ ꯑꯣꯏꯗꯦ ꯃꯔꯝꯗꯤ ꯈꯪꯉꯤ ꯃꯃꯥ ꯃꯄꯥ ꯑꯣꯏꯕ ꯑꯃꯅ ꯃꯗꯨꯒꯤ ꯅꯨꯄꯥꯗꯨꯗ ꯃꯆꯥꯅꯨꯄꯤꯗꯨ ꯂꯩꯔꯕꯗꯤ ꯄꯨꯟꯁꯤ ꯆꯨꯞꯄ ꯅꯨꯡꯉꯥꯏ ꯌꯥꯏꯐꯅ ꯂꯩꯒꯅꯤ ꯍꯥꯏꯕꯒꯤ ꯑꯗꯨꯒ ꯑꯩꯅ ꯍꯥꯏꯖꯅꯤꯡꯕꯗꯤ ꯅꯨꯡꯁꯤꯅꯕ ꯈꯨꯗꯤꯡꯃꯛꯅ ꯊꯨꯡꯅꯒꯅꯤ ꯍꯥꯏꯕꯗꯤ ꯂꯩꯇꯦ ꯑꯗꯨꯅ ꯃꯌꯥꯝꯗ ꯕ꯭ꯂꯦꯝ ꯇꯧꯒꯗꯧꯕꯒꯤ ꯃꯍꯨꯠ ꯃꯇꯝ ꯌꯥꯝꯅ ꯂꯩꯔꯤ ꯍꯣꯠꯅꯕꯤꯌꯨ ꯃꯤ ꯑꯣꯏꯅꯕ ꯍꯣꯠꯅꯕꯤꯌꯨ ꯁꯣꯝꯅꯁꯨ ꯎꯕꯤꯔꯝꯂꯒꯅꯤ ꯊꯕꯛ ꯀꯔꯤꯝꯇ ꯇꯧꯗꯕ ꯍꯣꯠꯅꯕꯗꯤ ꯀꯟꯕ ꯅꯨꯄꯥ ꯑꯃꯗ ꯃꯆꯥꯅꯨꯄꯤꯗꯨ ꯄꯤꯁꯟꯒꯅꯤ ꯃꯔꯝꯗꯤ ꯈꯪꯉꯤ ꯃꯗꯨꯒꯤ ꯅꯨꯄꯥꯗꯣ ꯅꯣꯡꯃ ꯅꯠꯇ꯭ꯔꯒ ꯅꯣꯡꯃꯗꯤ ꯃꯤ ꯑꯣꯏꯔꯛꯀꯅꯤ ꯍꯥꯏꯕ ꯁꯣꯝꯅꯁꯨ ꯎꯕꯤꯔꯝꯂꯒꯅꯤ ꯁꯛꯊꯤꯕ ꯅꯨꯄꯥ ꯑꯃꯗ ꯐꯖꯕ ꯅꯨꯄꯤ ꯑꯃ ꯂꯩꯈꯤꯕ ꯅꯨꯄꯤꯗꯨꯅ ꯌꯦꯡꯂꯤꯕꯗꯣ ꯁꯛꯇꯣ ꯅꯠꯇꯦ ꯅꯨꯄꯥꯗꯨꯒꯤ ꯇꯧꯕ ꯉꯝꯕ ꯄꯣꯇꯦꯟꯁꯤꯌꯦꯜ ꯑꯗꯨꯅꯤ ꯃꯃꯥ ꯃꯄꯥ ꯑꯣꯏꯕ ꯈꯨꯗꯤꯡꯃꯛꯅ ꯈꯪꯉꯤ ꯁꯛꯅ ꯄꯨꯟꯁꯤ ꯆꯨꯞꯄ ꯆꯥꯕ ꯌꯥꯕ ꯅꯠꯇꯦ ꯍꯥꯏꯕꯗꯣ ꯃꯃꯥ ꯃꯄꯥ ꯑꯣꯏꯕ ꯈꯨꯗꯤꯡꯃꯛꯅ ꯈꯪꯉꯤ ꯑꯩꯅ ꯉꯥꯡꯂꯤꯁꯦ ꯅꯣꯏꯗꯤ ꯄꯉꯥꯡꯗ ꯉꯥꯡꯂꯤꯕ ꯑꯣꯏꯅ ꯈꯜꯂꯝꯒꯅꯤ ꯑꯗꯨꯕꯨ ꯍꯧꯖꯤꯛ ꯒ꯭ꯌꯥꯟ ꯇꯥꯗꯕ ꯌꯥꯏ ꯍꯌꯦꯡ ꯇꯥꯗꯕ ꯌꯥꯏ ꯀꯔꯤꯒꯨꯝꯕ ꯁꯣꯝꯅ ꯃꯃꯥ ꯃꯄꯥ ꯍꯥꯏꯕꯗꯣ ꯑꯣꯏꯔꯛꯂꯕ ꯃꯇꯨꯡ ꯇꯧꯔꯒ ꯍꯤꯡꯕꯅꯣ ꯍꯥꯏꯕꯗꯨ ꯈꯪꯂꯕ ꯃꯇꯨꯡꯗꯗꯤ ꯑꯣ ꯃꯥꯅ ꯍꯥꯏꯔꯤꯁꯦ ꯆꯨꯝꯃꯦ ꯍꯥꯏꯒꯅ ꯍꯥꯏꯔꯛꯀꯅꯤ ꯑꯩꯅ ꯍꯥꯏꯖꯅꯤꯡꯕꯗꯤ ꯇꯨꯃꯤꯟꯅ ꯂꯩꯊꯣꯛꯂꯣꯏꯁꯤ ꯊꯕꯛ ꯑꯃ ꯅꯠꯇ꯭ꯔꯒ ꯑꯃꯗꯤ ꯇꯧꯔꯒ ꯃꯤ ꯑꯣꯏꯅꯕ ꯃꯥꯏ ꯄꯥꯛꯅꯕ ꯍꯣꯠꯅꯃꯤꯟꯅꯩ